ꯑꯣꯏꯅꯥꯝ ꯑꯅꯟꯅ ꯍꯥꯏꯕꯤꯔꯛꯄꯒꯤ ꯃꯇꯨꯡ ꯏꯟꯅ, ꯋꯥꯡꯖꯤꯡ ꯋꯥꯡꯈꯩꯗ ꯂꯩꯕ ꯇꯈꯦꯜꯂꯝꯕꯝ ꯁꯗꯥ ꯍꯣꯏꯒꯤ ꯐꯥꯔꯝ ꯁꯤꯠꯄꯗ ꯌꯥꯎꯖꯔꯨꯕꯗ ꯐꯪꯉꯛꯄ ꯉꯥꯀꯤꯖꯧ ꯉꯥ ꯈꯔꯅꯤ꯫ ꯑꯂꯨꯒ ꯇꯣꯏꯑꯣꯠ ꯇꯧꯅꯕꯒꯤꯗꯃꯛꯇ ꯁꯦꯝ ꯁꯥꯗꯨꯅ ꯂꯩꯖꯔꯦ꯫ ꯀꯔꯝꯍꯥꯏꯅ ꯊꯣꯡꯕ, ꯀꯔꯝꯍꯥꯏꯅ ꯇꯣꯏꯑꯣꯠ ꯇꯧꯕ ꯍꯥꯏꯕꯗꯨꯃꯁꯨ ꯌꯦꯡꯃꯤꯟꯅꯔꯁꯤ꯫ ꯉꯥꯀꯤꯖꯧꯒ ꯄ꯭ꯂꯁ ꯇꯧꯔꯒ ꯊꯣꯡꯖꯟꯅꯒꯗꯕ ꯀꯦꯖꯤꯗ 45 ꯄꯤꯕ ꯑꯂꯨ ꯑꯅꯤꯈꯛꯁꯨ ꯂꯧꯖꯔꯦ꯫ ꯐꯖꯅ ꯂꯨꯅ ꯅꯥꯟꯅ ꯆꯥꯝꯁꯜꯂꯦ꯫ ꯉꯥꯁꯤꯁꯨ ꯍꯦꯛꯇ ꯄꯨꯟꯅ ꯍꯦꯛꯇ ꯆꯥꯝꯃꯕꯅꯤ꯫ ꯈꯔ ꯃꯈꯩꯗꯤ ꯁꯤꯔꯦ꯫ ꯂꯣꯏꯅꯃꯛꯄꯨ ꯁꯤꯔꯦ ꯍꯥꯏꯕ ꯌꯥꯔꯦ꯫ ꯊꯣꯡꯒꯗꯕ ꯄꯥꯇ꯭ꯔꯗ ꯊꯥꯗꯖꯔꯦ꯫ ꯈꯔꯒ ꯂꯩꯍꯧꯕꯁꯤꯁꯨ ꯂꯧꯈꯠꯆꯔꯦ꯫ ꯊꯣꯡꯒꯗꯕ ꯄꯥꯇ꯭ꯔꯗ ꯍꯥꯞꯆꯤꯟꯖꯔꯦ꯫ ꯁꯤꯁꯨ ꯍꯦꯛꯇ ꯍꯥꯞꯆꯤꯟꯖꯔꯦ꯫ ꯑꯁꯨꯝꯅ ꯉꯥꯀꯤꯖꯧ 30ꯃꯨꯛꯀꯤ ꯃꯌꯥ ꯍꯥꯞꯆꯤꯟꯕ ꯂꯣꯏꯔꯦ꯫ ꯑꯂꯨ ꯑꯅꯤꯁꯤꯗꯪ ꯆꯥꯎꯇꯛ ꯆꯥꯎꯇꯛꯅ ꯈꯥꯏꯔꯦ꯫ ꯄꯨꯟꯅ ꯍꯦꯛꯇ ꯍꯥꯞꯆꯤꯜꯂꯦ꯫ ꯍꯥꯞꯆꯤꯟꯖꯔꯦ꯫ ꯆꯥꯟꯅꯒꯗꯕ ꯆꯥꯡꯒꯤ ꯏꯁꯤꯡ ꯈꯔ ꯄꯨꯔꯛꯑꯒ ꯍꯩꯖꯤꯟꯖꯔꯦ꯫ ꯐꯨꯠꯅꯕꯒꯤꯗꯃꯛꯇ ꯊꯥꯡꯉꯦ ꯃꯩ ꯃꯅꯥꯛꯇ꯫ ꯃꯩ ꯆꯨꯈꯠꯆꯔꯦ꯫ ꯅꯥꯀꯟ ꯁꯣꯝꯗꯅ ꯂꯣꯀꯦꯜꯒꯤ ꯊꯥꯡ ꯑꯁꯤ ꯂꯥꯛꯁꯤꯜꯂꯒ ꯇꯤꯜꯍꯧ ꯑꯝꯇꯪ ꯄꯥꯏꯈꯠꯆꯔꯦ꯫ ꯐꯖꯅ ꯃꯅꯤꯡ ꯀꯣꯊꯣꯛꯆꯔꯦ꯫ ꯍꯦꯛꯇ ꯀꯛꯁꯤꯜꯂꯦ꯫ ꯂꯣꯀꯦꯜꯒꯤ ꯊꯥꯡꯅ ꯐꯣꯔꯦꯟꯒꯤ ꯃꯑꯣꯡꯗ ꯇꯤꯜꯍꯧ ꯀꯛꯄ꯫ ꯎ ꯃꯣꯔꯣꯛꯁꯤꯁꯨ ꯈꯤꯇꯪ ꯀꯨꯞꯂꯞꯅ ꯍꯣꯔꯦꯟ ꯃꯅꯝ ꯐꯖꯅꯕꯒꯤꯗꯃꯛꯇ꯫ ꯅꯄꯥꯛꯄꯤ ꯃꯔꯥ ꯌꯥꯎꯗꯦ ꯌꯥꯎꯗꯦ ꯍꯦꯛ ꯍꯦꯛ ꯍꯥꯏꯕꯗꯣ ꯃꯔꯥ ꯑꯃꯗꯤ ꯌꯥꯎꯍꯟꯖꯔꯕꯅꯤ꯫ ꯈꯥꯃꯦꯟ ꯑꯁꯤꯟꯕꯤꯁꯤꯁꯨ ꯈꯔ ꯀꯛꯁꯜꯂꯦ꯫ ꯆꯥꯝꯂꯕ ꯃꯣꯔꯣꯛ ꯑꯇꯦꯛꯄ ꯈꯔ ꯈꯥꯏꯗꯣꯛꯆꯔꯦ꯫ ꯍꯥꯟꯅꯅ ꯁꯨꯔꯕ ꯆꯅꯝ, ꯍꯥꯟꯅꯅ ꯁꯨꯔꯕ ꯁꯤꯡ, ꯖꯤꯟꯖꯔ ꯑꯃꯗꯤ ꯒꯥꯔꯂꯤꯛ, ꯈꯥꯏꯗꯣꯛꯆꯔꯕ ꯃꯣꯔꯣꯛ, ꯍꯔꯤꯕꯣꯞ ꯃꯁꯨꯡ ꯑꯃ, ꯇꯤꯜꯍꯧ ꯈꯔ, ꯃꯔꯣꯏ ꯃꯄꯥꯡ ꯁꯦꯝꯕ ꯂꯣꯏꯖꯔꯦ꯫ ꯈꯨꯜꯖꯥ ꯁꯤꯝ ꯁꯤꯝ꯫ ꯃꯨꯜꯂꯖꯥꯠꯂꯥ ꯍꯥꯏꯕꯒꯤ ꯆꯦꯀꯤꯡ ꯑꯃꯇꯪ꯫ ꯑꯁ, ꯀꯣꯡꯒꯣꯟꯒꯤ ꯀꯣꯡꯒꯣꯟ ꯉꯥꯛꯇ ꯉꯥꯏꯔꯦ꯫ ꯃꯨꯜꯂꯛꯑꯅꯤ, ꯃꯨꯜꯂꯛꯑꯅꯤ꯫ ꯃꯨꯜꯂꯕ꯭ꯔꯥ ꯍꯥꯏꯅ ꯌꯦꯡꯃꯤꯟꯅꯔꯁꯤ꯫ ꯑꯂꯨꯗ ꯌꯦꯡꯒꯗꯕꯅꯤ꯫ ꯑꯂꯨꯕꯨ ꯃꯨꯜꯂꯕꯗꯤ ꯃꯨꯜꯂꯕꯅꯤ꯫ ꯃꯨꯜꯂꯕꯔꯥ? ꯑꯁ, ꯃꯨꯜꯂꯦꯅꯦ꯫ ꯆꯞ ꯆꯥꯅ ꯃꯨꯜꯂꯦ꯫ ꯑꯗꯨꯗꯤ ꯃꯩ ꯃꯨꯊꯠꯆꯔꯦ ꯉꯥꯏꯍꯥꯛꯀꯤ ꯑꯣꯏꯅ꯫ ꯆꯦꯒꯞꯅ ꯆꯞꯄꯒ ꯀꯣꯝꯄꯥꯛ ꯑꯁꯤꯗ ꯍꯩꯗꯣꯛꯆꯔꯦ꯫ ꯃꯨꯟꯗꯥ ꯎꯞꯄꯗꯧꯅ ꯎꯞꯁꯟꯈ꯭ꯔꯦ꯫ ꯇꯦꯁ ꯇꯧꯕꯒꯤ ꯄꯨꯊꯣꯛꯈꯤꯕ ꯑꯂꯨꯁꯤꯁꯨ ꯍꯥꯞꯆꯤꯟꯖꯔꯦ꯫ ꯀꯣꯝꯄꯥꯛꯇ ꯐꯖꯅ ꯍꯩꯗꯣꯛꯑ ꯃꯇꯨꯡꯗ ꯁ꯭ꯇꯤꯜ ꯒ꯭ꯂꯥꯁ ꯑꯁꯤꯅ ꯃꯦꯇꯔ ꯑꯣꯏꯔꯒ ꯄꯨꯟꯅ ꯍꯦꯛ ꯇꯛꯈꯥꯏꯖꯔꯦ, ꯏꯟꯀ꯭ꯂꯨꯗꯤꯡ ꯗ ꯉꯥ꯫ ꯇꯣꯌꯣꯠ ꯍꯥꯏꯕꯅꯤꯅ ꯉꯥꯁꯨ ꯌꯥꯎꯅ ꯄꯨꯟ ꯄꯨꯟ ꯍꯦꯛꯇ ꯅꯝꯈꯥꯏꯖꯔꯦ꯫ ꯑꯣꯟꯊꯣꯛ ꯄꯥꯝꯃꯨꯈ꯭ꯔꯦꯗ꯫ ꯉꯥꯁꯦ ꯅꯝꯈꯥꯏꯕꯁꯦ ꯄꯥꯝꯃꯨꯈꯠꯂꯛꯏꯅꯤ꯫ ꯄꯨꯟꯅ ꯇꯛꯈꯥꯏꯕ ꯂꯣꯏꯖꯔꯦ꯫ ꯆꯥꯟꯅꯒꯗꯕ ꯆꯥꯡꯒꯤ ꯃꯍꯤ ꯈꯔ, ꯏꯁꯤꯡ ꯈꯔ ꯊꯥꯗꯖꯔꯦ꯫ ꯈꯥꯕꯩ ꯂꯥꯛꯑꯦ꯫ ꯑꯣꯠꯄ꯫ ꯃꯍꯤꯒꯤ ꯆꯥꯡ ꯈꯖꯤꯛꯇꯪꯒ ꯍꯥꯞꯆꯤꯟꯂꯦ꯫ ꯌꯥꯅꯦꯅ ꯈꯜꯂꯤ꯫ ꯌꯥꯅꯦꯅ ꯈꯜꯂꯤ꯫ ꯎꯌꯥꯟ ꯂꯥꯛꯑꯦ꯫ ꯃꯩꯗ ꯊꯥꯡꯒꯠꯆꯔꯦ꯫ ꯂꯤꯇꯔꯗ MRPꯗ 230 ꯊꯥꯕ ꯔꯥꯖꯁꯊꯥꯟꯗꯒꯤ ꯃꯅꯤꯄꯨꯔ ꯇꯝꯅ ꯇꯥꯇꯥ ꯇꯣꯡꯗꯨꯅ ꯂꯥꯛꯄ ꯊꯥꯎ ꯑꯃꯇꯪ ꯂꯧꯖꯔꯒ ꯈꯔ ꯈꯖꯤꯛ ꯍꯩꯖꯤꯟꯖꯔꯦ꯫ ꯃꯅꯤꯄꯨꯔꯒꯤ ꯆꯥꯛꯈꯨꯝꯗ ꯌꯥꯅꯦꯅ ꯈꯜꯂꯤ꯫ ꯈꯤꯇꯪꯒ ꯌꯥꯅꯦꯅ ꯈꯜꯂꯤ꯫ ꯉꯧꯕ ꯌꯥꯕ ꯉꯧꯔꯝꯃꯒ ꯚꯤꯗꯤꯑꯣ ꯑꯃꯨꯛꯇ ꯅꯝꯖꯔꯝꯗ꯭ꯔꯦ꯫ ꯅꯝꯃꯦꯅ ꯇꯧꯔꯒ ꯑꯃꯨꯛ ꯅꯝꯃꯝꯗ꯭ꯔꯦ꯫ ꯄꯨꯔꯥ ꯕꯦꯔꯥꯅꯤꯍꯦ꯫ ꯈ꯭ꯋꯥꯏꯗꯩ ꯏꯍꯥꯟ ꯍꯥꯟꯕꯗ ꯍꯤꯡ ꯊꯥꯗꯔꯦ, ꯃꯤꯊꯤ ꯊꯥꯗꯔꯦ, ꯃꯔꯣꯏ ꯃꯄꯥꯡ ꯉꯧꯁꯜꯂꯦ, ꯃꯔꯣꯏ ꯅꯄꯥꯛꯄꯤ, ꯃꯔꯥ ꯑꯃꯗꯤ ꯃꯅꯥ, ꯇꯤꯜꯍꯧ ꯊꯥꯗꯔꯦ, ꯆꯅꯝ ꯊꯥꯗꯔꯦ, ꯁꯤꯡ ꯊꯥꯗꯔꯦ, ꯃꯣꯔꯣꯛ ꯑꯇꯦꯛꯄꯁꯨ ꯊꯥꯎ ꯉꯧꯁꯜꯂꯦ, ꯑꯗꯨꯒ ꯃꯔꯨ ꯃꯔꯥꯡ ꯊꯥꯗꯔꯦ, ꯖꯤꯔꯥ, ꯁꯨꯗ꯭ꯔꯤꯕ ꯖꯤꯔꯥ ꯈꯔ ꯊꯥꯗꯔꯦ, ꯃꯆꯨ ꯌꯥꯏꯉꯪ ꯊꯥꯛꯆꯜꯂꯦ꯫ ꯑꯗꯨꯒꯤ ꯃꯇꯨꯡꯗ ꯉꯥꯏꯍꯥꯛ ꯉꯧꯔꯕ ꯃꯇꯨꯡꯗ ꯍꯥꯟꯅꯅ ꯇꯛꯈꯥꯏꯔꯕ ꯉꯥ ꯑꯃꯗꯤ ꯑꯂꯨ ꯑꯁꯤꯃ ꯑꯣꯔꯣ ꯍꯦꯛꯇ ꯍꯩꯖꯤꯟꯈ꯭ꯔꯦ꯫ ꯍꯩꯖꯤꯜꯂ ꯃꯇꯨꯡꯗ ꯑꯔꯣꯏꯕꯒꯤ ꯑꯣꯏꯅ ꯎ ꯃꯣꯔꯣꯛꯁꯤꯃ ꯊꯥꯗꯈꯤꯕꯅꯤ꯫ ꯑꯗꯨꯒꯤ ꯄ꯭ꯔꯣꯁꯦꯁ ꯃꯌꯥꯝꯒꯤ ꯚꯤꯗꯤꯑꯣ ꯑꯗꯨꯃ ꯅꯝꯃꯦꯅ ꯂꯩꯔꯨꯔꯒ ꯅꯝꯈꯤꯗ꯭ꯔꯦ꯫ ꯃꯔꯛ ꯑꯗꯨꯗ ꯈꯨꯠ ꯄꯣꯛꯈꯤꯕꯒꯤꯁꯨ ꯌꯥꯎꯈ꯭ꯔꯕꯅꯤ꯫ ꯅꯝꯃꯝꯗꯕ ꯚꯤꯗꯤꯑꯣ ꯑꯗꯨꯒꯤꯗꯃꯛꯇ ꯌꯦꯡꯕꯤꯔꯤꯕ ꯃꯌꯥꯝ ꯄꯨꯝꯅꯃꯛꯅ ꯉꯥꯛꯄꯤꯒꯅꯤ꯫ ꯂꯣꯏꯔꯛꯄꯗ ꯂꯦꯟꯗꯤꯡ ꯁꯥꯏꯠꯇ ꯑꯃꯨꯛ ꯊꯦꯡꯅꯔꯁꯤ꯫ ꯌꯥꯔꯅꯤꯅꯦ ꯁꯤꯗꯤ꯫ ꯌꯥꯔꯅꯤꯅ ꯈꯜꯂꯤ꯫ ꯊꯨꯝꯁꯨ ꯃꯔꯛꯇ ꯃꯃꯥꯡꯗ ꯉꯧꯔꯤꯀꯥꯟꯗꯨꯗ ꯊꯥꯛꯆꯈ꯭ꯔꯕꯅꯤ꯫ ꯌꯥꯛꯄꯤꯗꯕꯤ ꯂꯥꯏ, ꯍꯥꯎꯕꯤꯕꯤ ꯂꯥꯏ ꯍꯥꯏꯔꯒ ꯊꯥꯛꯈ꯭ꯔꯕꯅꯤ꯫ ꯑꯗꯨꯒꯤ ꯇꯥꯏꯃꯤꯡꯗꯨꯁꯨ ꯚꯤꯗꯤꯑꯣꯗ ꯌꯥꯎꯍꯧꯗ꯭ꯔꯦ꯫ ꯂꯥꯏꯕꯛ ꯊꯤꯕꯅꯤ꯫ ꯁꯤꯗꯤ ꯌꯥꯔꯛꯄꯒꯤ ꯃꯇꯝ ꯌꯧꯔꯛꯑꯦꯁꯦ꯫ ꯂꯦꯟꯗꯤꯡ ꯁꯥꯏꯠꯀꯤ ꯃꯇꯝ ꯌꯧꯔꯛꯑꯦꯁꯦ꯫ ꯀꯨꯂꯥꯟꯇ꯭ꯔꯣ ꯑꯃꯗꯤ ꯁꯤꯂꯥꯟꯇ꯭ꯔꯣ ꯈꯔꯁꯤ ꯄꯥꯏꯈꯠꯆꯔꯒ ꯄꯦꯂꯦꯠ ꯑꯁꯤꯗ ꯍꯦꯛꯇ ꯀꯛꯁꯜꯂꯦ꯫ ꯀꯔꯤꯕꯨ ꯇꯧꯔꯨꯅꯤ? ꯇꯥꯞ ꯍꯦꯛꯇ ꯄꯥꯏꯈꯠꯆꯔꯦ꯫ ꯍꯥꯏꯕꯗꯤ ꯃꯤꯔꯩꯕꯥꯛ ꯐꯗꯤꯒꯣꯝ ꯑꯃꯗꯤ ꯐꯗꯤꯒꯣꯝ ꯊꯥꯛꯆꯟꯖꯔꯦ꯫ ꯄꯨꯟꯅ ꯍꯦꯛꯇ ꯊꯥꯛꯆꯟꯖꯔꯦ꯫ ꯈꯖꯤꯛꯇꯪ ꯁꯧꯒꯠꯆꯍꯜꯂꯦ ꯑꯔꯣꯏꯕꯒꯤ ꯑꯣꯏꯅ꯫ ꯆꯥꯡ ꯑꯁꯤꯃ ꯌꯧꯔꯕꯅꯤꯅ ꯃꯩ ꯃꯨꯊꯠꯆꯔꯦ꯫ ꯑꯔꯣꯏꯕꯒꯤ ꯃꯩ ꯃꯨꯊꯠꯈꯤꯕꯒꯤ ꯆꯥꯡ ꯑꯁꯤꯗ ꯈꯥꯕꯩꯅ ꯑꯝꯇꯪ ꯑꯣꯠꯂꯒ ꯌꯦꯡꯖꯕꯅꯤ꯫ ꯅꯥꯀꯟꯗ ꯁꯤꯡꯖꯨ ꯑꯃꯁꯨ ꯌꯥꯎꯗꯕ ꯅꯨꯡꯉꯥꯏꯇꯦ ꯍꯥꯏꯗꯨꯅ ꯉꯥꯔꯤ ꯑꯃꯗꯤ ꯎꯃꯣꯔꯣꯛ ꯃꯆꯦꯠ ꯑꯃꯒ ꯃꯦꯠꯈꯥꯏꯖꯔꯕ ꯃꯇꯨꯡꯗ ꯁꯤꯡꯖꯨꯒꯤꯗꯤ ꯑꯇꯣꯞꯄ ꯗꯤꯄꯥꯔꯠꯃꯦꯟꯗ ꯁꯤꯟꯅꯖꯔꯦ꯫ ꯈꯪꯍꯜꯂꯦ ꯅꯪꯅ ꯅꯨꯡꯁꯤꯕ ꯕꯁꯟꯇꯒꯤ ꯑꯆꯪꯕꯁꯤꯗ ꯅꯨꯡꯒꯨꯝꯂ ꯊꯃꯣꯏꯁꯦ ꯉꯁꯤꯗꯤ ꯍꯥꯞꯊꯖꯔꯤ꯫ ꯈꯔꯒ ꯀꯣꯠꯄ ꯍꯥꯞꯊꯖꯔꯤ꯫ ꯈꯤꯇꯪꯒ ꯀꯣꯠꯄ ꯍꯥꯞꯊꯖꯔꯤ꯫ ꯂꯦꯟꯗꯤꯡ ꯁꯥꯏꯠ ꯌꯧꯁꯤꯟꯖꯔꯦ꯫ ꯉꯁꯤꯗꯤ ꯋꯥꯡꯖꯤꯡ ꯋꯥꯡꯈꯩꯗ ꯂꯩꯕ ꯇꯈꯦꯜꯂꯝꯕꯝ ꯁꯗꯥꯒꯤ ꯄꯨꯈ꯭ꯔꯤ ꯃꯆꯥ ꯑꯃꯗꯒꯤ ꯏꯁꯤꯠꯇꯨꯅ ꯐꯥꯔꯛꯄ ꯉꯥꯀꯤꯖꯧꯒꯤ ꯃꯊꯦꯜ ꯑꯃ ꯂꯦꯟꯗꯤꯡ ꯁꯥꯏꯠꯇ ꯍꯩꯊꯅꯕꯒꯤꯗꯃꯛꯇ ꯁꯦꯝ ꯁꯥꯕ ꯂꯣꯏꯖꯔꯦ꯫ ꯑꯣꯏꯅꯥꯝ ꯑꯅꯟꯅꯁꯨ ꯉꯥꯀꯤꯖꯧ ꯁꯣꯛ, ꯉꯥꯀꯤꯖꯧ ꯇꯣꯌꯣꯠ ꯑꯝꯇꯪ ꯇꯧꯕꯤꯔꯛꯎꯅ ꯍꯥꯏꯔꯛꯄ ꯀꯨꯏꯔꯕꯅꯤ꯫ ꯉꯁꯤ ꯏꯅꯥꯎꯒꯤ ꯗꯤꯃꯥꯟ ꯑꯃꯗꯤ ꯋꯥꯡꯖꯤꯡ ꯋꯥꯡꯈꯩꯗ ꯂꯩꯕ ꯇꯈꯦꯜꯂꯝꯕꯝ ꯁꯗꯥꯁꯤꯡꯕꯨ ꯊꯥꯒꯠꯆꯔꯤ꯫ ꯂꯦꯟꯗꯤꯡ ꯁꯥꯏꯠꯇ ꯍꯣꯔꯣ ꯍꯦꯛꯇ ꯍꯩꯊꯕ, ꯐꯖꯅ ꯍꯦꯛꯇ ꯍꯩꯊꯕ, ꯑꯁ, ꯄꯨꯂꯞ ꯍꯦꯛꯇ ꯍꯩꯊꯔꯦꯗ꯫ ꯁꯤꯅ ꯍꯦꯛ ꯐꯔꯦ꯫ ꯊꯨꯝꯗꯤ ꯈꯤꯇꯪ ꯅꯝꯃꯝꯗꯧ ꯃꯥꯟꯗꯦꯁꯦ, ꯉꯁꯥꯏꯒꯤ ꯊꯥꯛꯈꯤꯕꯒꯤ ꯆꯥꯡꯗꯣ꯫ ꯚꯤꯗꯤꯑꯣ ꯅꯝꯍꯧꯗ꯭ꯔꯕꯅꯤꯅ꯫ ꯍꯥꯎꯕꯤꯕꯤ ꯂꯥꯏ꯫ ꯆꯞ ꯆꯥꯕꯤꯅꯤ꯫ ꯁꯥꯗꯦ, ꯌꯥꯛꯇꯦ, ꯅꯝꯗꯕ ꯑꯣꯏꯗꯦ, ꯍꯦꯟꯕꯁꯨ ꯑꯣꯏꯗꯦ꯫ ꯆꯞ ꯆꯥꯕꯤꯅꯤ꯫ ꯁꯤ ꯈꯨꯊꯣꯡꯁꯤꯗꯤ, ꯃꯇꯨꯡ ꯃꯅꯥꯎ ꯊꯣꯡꯉꯗꯤ ꯗꯤꯃꯥꯟ ꯂꯥꯛꯀꯅꯤ꯫ ꯐꯖꯔꯦ ꯍꯥ꯫ ꯂꯣꯏꯁꯤꯟꯖꯔꯒꯦ ꯏꯆꯤꯜ ꯏꯅꯥꯎ ꯃꯌꯥꯝ ꯄꯨꯝꯅꯃꯛ꯫ ꯅꯤꯡꯁꯤꯡꯂꯒ ꯊꯃꯣꯏ ꯀꯥꯏ ꯈꯟꯖꯤꯜꯂꯨꯔꯒ꯫